ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ NBSꯅ ꯃꯌꯥꯝꯕꯨ ꯏꯀꯣꯛ ꯅꯣꯅ ꯇꯔꯥꯝ ꯅꯣꯛꯆꯩ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯐꯨꯡꯒꯥ ꯋꯥꯔꯤ ꯃꯆꯥ ꯑꯃꯈꯛ ꯉꯁꯤ ꯄꯨꯗꯨꯅ ꯂꯥꯛꯆꯩ꯫ ꯋꯥꯔꯤ ꯑꯁꯤꯒꯤ ꯃꯃꯤꯡꯗꯤ ꯃꯣꯟꯗ꯭ꯔꯪꯗ ꯉꯥꯎꯕ ꯌꯥꯏꯐꯔꯦꯜ꯫ ꯋꯥꯔꯤ ꯑꯁꯤꯕꯨ ꯏꯕꯤꯔꯛꯄꯤ ꯁꯦꯔꯤ A꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯃꯥꯡꯉꯩꯒꯤ ꯃꯇꯝꯗ ꯌꯥꯝꯅ ꯄꯤꯛꯄ ꯈꯨꯡꯒꯪ ꯑꯃꯗ ꯌꯥꯏꯐꯔꯦꯜ ꯀꯧꯕ ꯅꯨꯄꯥ ꯑꯃ ꯂꯩꯔꯝꯃꯤ꯫ ꯃꯥꯒꯤꯅꯤ ꯍꯥꯏꯕꯗꯁꯨ ꯑꯄꯣꯛꯄꯤ ꯃꯃꯥ ꯅꯠꯇꯅ ꯀꯅꯥꯁꯨ ꯂꯩꯔꯝꯗꯦ꯫ ꯅꯨꯄꯥ ꯑꯁꯤ ꯊꯕꯛ ꯁꯨꯕꯗ ꯌꯥꯝꯅ ꯇꯟꯕ ꯁꯨꯅꯤꯡꯗꯕ ꯅꯨꯄꯥ ꯑꯃꯁꯨ ꯑꯣꯏꯔꯝꯃꯤ꯫ ꯃꯃꯥ ꯑꯌꯦꯡꯕꯤ ꯃꯄꯥꯜꯗꯒꯤ ꯃꯆꯥ ꯅꯤꯄꯥꯗꯨꯕꯨ ꯂꯥꯛꯇꯅ ꯀꯧꯔꯤ꯫ ꯌꯥꯏ, ꯍꯣ ꯌꯥꯏ, ꯍꯧꯖꯤꯛ ꯐꯥꯎꯕ ꯀꯩꯗꯧꯔꯒꯦꯅꯦ ꯅꯪꯕꯣ? ꯏꯃꯥ ꯐꯥꯎꯕ ꯊꯕꯛ ꯏꯪꯈꯥꯡꯒ ꯂꯣꯏꯅ ꯇꯧꯕ ꯂꯣꯏꯔꯕꯅꯤ꯫ ꯅꯪꯅ ꯁꯤꯗ ꯃꯣꯟꯗ꯭ꯔꯪꯗ ꯇꯥꯎꯗꯨꯅ ꯍꯧꯖꯤꯛ ꯐꯥꯎꯕ ꯇꯨꯝꯗꯨꯅ ꯂꯩꯔꯦꯅꯦꯁꯦ꯫ ꯉꯥꯡꯂꯤ ꯃꯆꯥ ꯅꯤꯄꯥ ꯁꯨꯅꯤꯡꯗꯕꯗꯨꯕꯨ ꯆꯩꯗꯨꯅꯒ꯫ ꯁꯣꯝꯗꯅ ꯌꯥꯏꯐꯔꯦꯜꯗꯤ ꯃꯣꯟꯗ꯭ꯔꯪ ꯁꯥꯅꯥ ꯑꯁꯥ ꯀꯌꯥ ꯇꯧꯗꯨꯅ ꯇꯨꯝꯂꯤ꯫ ꯅꯣꯛꯐꯦꯠꯀꯁꯨ ꯇꯧꯏ꯫ ꯑꯌꯦꯡꯕꯤ ꯇꯐꯤꯡ ꯃꯆꯥꯒꯤ ꯀꯥꯗ ꯆꯪꯂꯛꯇꯨꯅ ꯃꯈ꯭ꯋꯥꯡ ꯃꯦꯠ ꯃꯆꯥꯗꯤ ꯌꯦꯡꯗꯨꯅ ꯆꯩꯔꯛꯏ꯫ ꯌꯦꯡꯉꯨꯅꯤ ꯃꯁꯤ ꯅꯣꯛꯐꯦꯠꯀ ꯇꯧꯗꯅ ꯀꯌꯥꯗꯨꯅ ꯌꯦꯡꯉꯨ꯫ ꯃꯆꯥꯒꯤ ꯃꯇꯧꯗꯨ ꯌꯦꯡꯉꯤ ꯁꯥꯎꯅ꯫ ꯌꯥꯏꯐꯔꯦꯜꯗꯤ ꯃꯃꯥꯅ ꯆꯪꯉꯛꯏꯕ ꯐꯥꯎꯕ ꯈꯪꯗꯕ ꯃꯈꯩ ꯍꯤꯞꯂꯤ, ꯃꯣꯟꯗ꯭ꯔꯪ ꯁꯥꯟꯅꯕ ꯃꯈꯩ꯫ ꯑꯌꯦꯡꯕꯤ ꯃꯆꯥꯒꯤ ꯃꯇꯧꯗꯨ ꯃꯃꯤꯠ ꯅꯥꯔꯛꯂꯕ ꯃꯥꯜꯂꯤ꯫ ꯃꯆꯥꯒꯤ ꯃꯁꯥ ꯄꯥꯏꯗꯨꯅ ꯅꯣꯝꯃꯤ, ꯀꯟꯇꯛ ꯇꯧꯅ ꯑꯃꯨꯛꯁꯨ ꯍꯥꯏꯔꯛꯏ꯫ ꯍꯩ, ꯍꯧꯖꯤꯛ ꯄꯨꯡ ꯀꯌꯥ ꯇꯥꯔꯒꯦ? ꯌꯥꯝꯅ ꯊꯨꯅ ꯍꯧꯒꯠꯂꯨ, ꯃꯣꯟꯗ꯭ꯔꯪꯅ ꯑꯣꯏꯕ ꯌꯥꯕ ꯅꯠꯇꯦꯅꯦ꯫ ꯃꯃꯥꯒꯤ ꯑꯌꯥꯛꯄ ꯈꯣꯟꯖꯦꯜꯗꯨꯗ ꯃꯃꯤꯠꯇꯣ ꯁꯠ ꯄꯥꯡꯊꯣꯔꯛꯅ ꯏꯁꯧ ꯁꯧꯅ꯫ ꯀꯩꯅꯣ ꯏꯃꯥ, ꯉꯥꯏꯍꯥꯛ ꯇꯨꯝꯕꯁꯤꯗ ꯏꯃꯥꯅ ꯑꯁꯨꯛ ꯌꯦꯜꯂꯤꯁꯤꯕꯣ? ꯑꯌꯦꯡꯕꯤ ꯃꯆꯥꯗ ꯃꯃꯤꯠꯇꯨ ꯈꯨꯖꯤꯜꯂꯛ ꯌꯦꯡꯗꯨꯅ ꯀꯌꯥꯗꯨꯅ ꯌꯦꯡꯉꯨꯅꯤ ꯃꯁꯤ꯫ ꯌꯥꯏꯐꯔꯦꯜ ꯑꯃꯨꯛꯁꯨ ꯊꯧꯁꯥꯗꯅ, ꯏꯃꯥ, ꯉꯥꯏꯍꯥꯛꯇꯪ ꯇꯨꯝꯈꯤꯒꯦ, ꯑꯩ ꯌꯥꯝꯅ ꯇꯨꯝꯅꯤꯡꯉꯤ, ꯉꯔꯥꯡ ꯑꯍꯤꯡ ꯇꯨꯝꯗꯕꯒꯤ꯫ ꯑꯌꯦꯡꯕꯤ ꯁꯥꯎꯅ, ꯇꯨꯝꯅꯤꯡꯉꯤꯌꯦ ꯅꯪꯗꯤ, ꯑꯍꯤꯡ ꯍꯨꯔꯥꯟꯕ ꯆꯠꯄꯅꯤꯅ꯫ ꯌꯥꯏꯐꯔꯦꯜ ꯃꯃꯥꯅ ꯍꯥꯏꯔꯤꯕꯁꯤꯡ ꯑꯗꯨ ꯇꯥꯁꯤꯟꯅꯗꯦ꯫ ꯑꯌꯦꯡꯕꯤꯁꯨ ꯃꯈꯥ ꯇꯥꯅ ꯃꯆꯥꯕꯨ ꯉꯥꯡꯂꯤ꯫ ꯇꯧꯔꯤꯁꯤ ꯌꯦꯡꯉꯨꯅꯤ ꯃꯁꯤ, ꯏꯃꯥꯁꯤꯅ ꯉꯥꯡꯂꯤꯕꯁꯦ ꯍꯧꯒꯠꯀꯦ ꯍꯥꯏꯕꯒꯤ ꯋꯥꯈꯜ ꯐꯥꯎ ꯂꯩꯇꯦꯅꯦ꯫ ꯌꯥꯏꯐꯔꯦꯜ ꯃꯃꯥꯒꯤ ꯈꯣꯟꯖꯦꯜꯗꯨ ꯇꯥꯅꯤꯡꯗ꯭ꯔꯕ ꯃꯥꯜꯂꯤ꯫ ꯇꯞꯅ ꯐꯨꯛ ꯂꯥꯎꯅ ꯍꯧꯒꯠꯇꯨꯅ ꯃꯆꯤꯜꯗ ꯉꯥꯡꯗꯨꯅ ꯃꯄꯥꯜꯗ ꯊꯣꯛꯂꯛꯏ꯫ ꯉꯥꯏꯍꯥꯛ ꯇꯨꯝꯕꯁꯤ ꯐꯥꯎꯕ ꯍꯦꯛ ꯌꯦꯠꯂꯤ ꯑꯩꯈꯣꯏ ꯃꯥꯁꯤ꯫ ꯑꯌꯦꯡꯕꯤꯁꯨ ꯃꯆꯥꯅ ꯊꯣꯛꯈꯤꯕꯗꯨꯗ ꯁꯥꯎꯅ ꯌꯦꯡꯍꯧꯏ꯫ ꯃꯁꯤꯕꯨ ꯀꯔꯝ ꯉꯥꯡꯅꯅꯤ ꯑꯩꯗꯤ? ꯊꯕꯛ ꯐꯪꯉꯤ ꯁꯨꯅꯤꯡꯗꯦ, ꯏꯃꯥꯁꯤ ꯋꯥꯔꯦ ꯍꯥꯏꯗꯨꯅ ꯁꯤꯃ ꯃꯇꯦꯡ ꯄꯥꯡꯒꯦ ꯍꯥꯏꯕꯒꯤ ꯋꯥꯈꯜꯁꯨ ꯂꯩꯇꯦ꯫ ꯑꯩꯕꯨ ꯃꯁꯤꯕꯨ ꯀꯔꯝꯅ ꯉꯥꯡꯅꯗꯣꯏꯅꯣ ꯇꯧꯔꯤꯁꯤꯕꯣ? ꯃꯆꯤꯜꯗ ꯁꯣꯟꯅ ꯃꯆꯥꯒꯤ ꯐꯃꯨꯡꯗꯨ ꯂꯣꯏꯁꯤꯟꯕꯤꯔꯝꯃꯤ꯫ ꯌꯥꯏꯐꯔꯦꯜ ꯋꯥ ꯉꯥꯡꯗꯨꯅ ꯊꯣꯛꯂꯛꯏ, ꯃꯆꯤꯜ ꯃꯌꯥ ꯁꯦꯡꯕ꯫ ꯍꯦꯟꯊꯣꯏ ꯑꯩꯒ ꯅꯨꯡꯁꯤꯅꯕ ꯍꯧꯔꯝꯗꯥꯏꯁꯤꯗ ꯑꯩꯈꯣꯏ ꯏꯃꯥꯁꯤꯅ ꯍꯦꯛ ꯍꯧꯗꯣꯛꯂꯛꯇꯅ ꯃꯪꯒ ꯂꯣꯏꯅ ꯀꯥꯏꯔꯦ꯫ ꯐꯗꯤ ꯐꯖꯩꯀꯣ ꯍꯦꯟꯊꯣꯏꯁꯦ, ꯅꯣꯛꯐꯦꯠꯀꯁꯨ ꯑꯃꯨꯛ ꯇꯧꯔꯤ ꯄꯣꯠꯅꯤ꯫ ꯃꯆꯤꯜ ꯃꯌꯥꯗ ꯁꯠ ꯁꯦꯡꯗꯣꯛꯂꯕ ꯃꯇꯨꯡꯗ ꯏꯃꯨꯡꯗ ꯑꯃꯨꯛ ꯆꯪꯉꯛꯏ꯫ ꯑꯌꯦꯡꯕꯤ ꯃꯆꯥ ꯆꯪꯂꯛꯄ ꯎꯕꯗ ꯍꯥꯏꯔꯛꯏ, ꯌꯥꯏ, ꯁꯪꯒꯣꯝꯁꯨ ꯁꯨꯝꯕ ꯂꯣꯏꯍꯧꯔꯕꯅꯤ, ꯅꯪ ꯈꯔ ꯊꯤꯜꯂꯨꯆꯣ꯫ ꯌꯥꯏꯐꯔꯦꯜ ꯁꯨꯛꯇꯣꯛꯇꯨꯅ, ꯉꯝꯃꯔꯣꯏꯀꯣ ꯁꯪꯒꯣꯝ ꯊꯤꯟꯕꯒ꯫ ꯃꯆꯥꯅ ꯉꯝꯃꯔꯣꯏ ꯍꯥꯏꯔꯛꯄꯗꯨꯗꯗꯤ ꯑꯌꯦꯡꯕꯤ ꯁꯥꯎꯅꯤꯡꯅ ꯃꯆꯥꯗ ꯌꯦꯡꯅ ꯍꯥꯏꯔꯛꯏ, ꯏꯃꯥꯁꯨ ꯉꯝꯗ꯭ꯔꯦ, ꯄꯥꯡꯒꯜ ꯃꯌꯦꯡ ꯇꯥꯔꯕꯅꯤ, ꯊꯕꯛ ꯃꯌꯥꯝꯁꯤꯒ ꯇꯧꯕꯗ ꯏꯁꯥꯒ ꯂꯣꯏꯅ ꯁꯣꯟꯊꯔꯕꯅꯤ꯫ ꯌꯥꯝ ꯊꯨꯅ ꯑꯃꯨꯛꯇ ꯊꯤꯟꯗꯣꯛꯂꯨ ꯆꯠꯂꯣ, ꯏꯃꯥꯁꯨ ꯆꯥꯛ ꯊꯣꯡꯗꯧꯔꯤꯕꯅꯤ, ꯍꯣꯔꯦꯟꯗꯤꯅꯦ ꯊꯕꯛꯁꯨ ꯌꯥꯝ ꯌꯥꯝꯃꯤ꯫ ꯌꯥꯏꯐꯔꯦꯜ ꯇꯜꯂꯕꯁꯨ ꯇꯟꯅ ꯁꯪꯒꯣꯝ ꯊꯤꯟꯕ ꯇꯥꯔꯝꯃꯤ꯫ ꯌꯥꯏꯐꯔꯦꯜ ꯍꯣꯏꯒꯤ ꯏꯃꯨꯡ ꯑꯁꯤ ꯌꯥꯝꯅ ꯏꯅꯥꯛ ꯀꯩꯔꯥꯛ ꯈꯨꯟꯕ ꯏꯃꯨꯡꯗꯤ ꯅꯠꯇꯦ, ꯃꯌꯥꯏ ꯑꯣꯏꯔꯞ ꯑꯣꯏꯅ ꯆꯥꯕ ꯊꯛꯄꯗꯤ ꯋꯥꯠꯂꯝꯗꯦ꯫ ꯌꯥꯏꯐꯔꯦꯜ ꯁꯪꯒꯣꯝ ꯍꯥꯞꯄ ꯄꯥꯇ꯭ꯔꯗꯨ ꯄꯥꯏꯗꯨꯅ ꯁꯪꯒꯣꯝꯗꯨ ꯊꯤꯟꯕ ꯆꯠꯂꯝꯃꯤ꯫ ꯃꯍꯥꯛꯀꯤ ꯋꯥꯈꯜꯗ, ꯑꯁ ꯇꯨꯝꯅꯤꯡꯈ꯭ꯔꯦꯗ, ꯉꯥꯏꯍꯥꯛ ꯑꯁ꯭ꯋꯥꯏꯗ ꯎꯏꯔꯒ ꯂꯩꯊꯣꯛꯁꯤꯔꯅꯦ꯫ ꯆꯠꯄꯗ ꯐꯥꯎꯕ ꯍꯦꯛ ꯃꯣꯟꯗ꯭ꯔꯪ ꯁꯥꯟꯅꯩ ꯍꯥꯏꯕꯗꯨ ꯃꯥꯅ ꯇꯧꯔꯤꯕꯁꯤ꯫ ꯁꯪꯒꯣꯝꯗꯣ ꯃꯣꯟꯗ꯭ꯔꯪ ꯑꯃꯗ ꯆꯠꯇꯨꯅ ꯃꯐꯝꯗ ꯊꯤꯜꯂꯨꯔꯒ ꯑꯃꯨꯛ ꯃꯌꯨꯝ ꯃꯩꯇꯩ ꯄꯥꯡꯂꯛꯏ꯫ ꯑꯌꯦꯡꯕꯤ ꯃꯆꯥꯕꯨ ꯂꯥꯛꯄ ꯉꯥꯏꯔꯤ꯫ ꯍꯧꯖꯤꯛ ꯐꯥꯎꯕꯒ ꯂꯥꯛꯇꯦꯅꯦ ꯃꯁꯤ, ꯃꯁꯤ ꯑꯉꯥꯡꯁꯦ ꯆꯠꯈꯤꯕꯗꯤ ꯀꯨꯏꯔꯕꯅꯤ, ꯀꯥꯏꯗ ꯑꯃꯨꯛ ꯂꯩꯈ꯭ꯔꯕ ꯖꯥꯠꯅꯣ? ꯑꯌꯦꯡꯕꯤ ꯊꯣꯡꯒꯥꯜꯗ ꯃꯉꯛꯇꯨ ꯊꯥꯡꯒꯠꯇꯅ ꯌꯦꯡꯉꯤ꯫ ꯌꯥꯏꯐꯔꯦꯜ ꯇꯞꯂꯤ ꯃꯈꯣꯡꯗꯣ ꯊꯥꯡꯗꯨꯅ ꯊꯣꯡꯒꯥꯜꯗꯒꯤ ꯆꯪꯉꯛꯏ꯫ ꯑꯌꯦꯡꯕꯤ ꯃꯆꯥꯕꯨ ꯎꯕꯗ ꯂꯥꯎꯔꯛꯏ, ꯉꯁꯥꯏꯗꯒꯤ ꯆꯠꯈꯤꯕꯗꯨꯅ ꯍꯧꯖꯤꯛ ꯈꯛꯇꯗ ꯍꯜꯂꯛꯇ ꯉꯥꯏꯔꯤꯅꯦ, ꯀꯗꯥꯏꯗ ꯑꯃꯨꯛ ꯄꯟꯗꯨꯅ ꯂꯩꯔꯨꯔꯦ ꯅꯪꯗꯤ? ꯁꯪꯒꯣꯝ ꯄꯤꯕ ꯆꯠꯂꯨꯅ ꯑꯗꯨꯒ ꯏꯁꯧꯁꯨ ꯑꯃꯨꯛ ꯂꯥꯡꯕꯤꯔꯤ꯫
ꯑꯩꯁꯦ ꯏꯃꯥꯒꯤ ꯏꯁꯧ ꯇꯥꯃꯟꯗꯅ ꯏꯁꯥꯒꯁꯦ ꯁꯣꯟꯖꯤꯜꯂꯕꯅꯤ ꯑꯌꯤꯡꯕꯤ ꯃꯆꯥꯗ ꯁꯥꯎꯅ ꯌꯦꯡꯗꯨꯅ ꯏꯆꯥꯗꯤ ꯅꯁꯥ ꯁꯣꯟꯃꯟꯗꯅ ꯆꯠꯄ ꯐꯥꯎꯕ ꯉꯝꯗ꯭ꯔ ꯃꯥꯜꯂꯦ ꯉꯝꯗ꯭ꯔꯦ ꯆꯠꯄꯒ ꯐꯩ ꯑꯗꯨꯗꯤ ꯍꯣꯔꯦꯟ ꯅꯨꯃꯤꯗꯥꯡ ꯋꯥꯏꯔꯝ ꯌꯨꯝꯗꯒꯤ ꯍꯦꯟꯗꯣꯛꯄ ꯌꯥꯔꯣꯏꯀꯣ ꯅꯪ ꯌꯥꯏꯐꯔꯦꯜ ꯃꯀꯣꯛ ꯈꯣꯠꯆꯤꯟꯅꯗꯨꯅ ꯑꯩꯈꯣꯏ ꯃꯥꯁꯤꯗꯤꯕꯀꯣ ꯅꯆꯥꯅ ꯐꯥꯒꯤ ꯇꯧꯔꯒ ꯁꯥꯎꯒꯟꯈꯤꯕꯁꯤꯃ ꯁꯤ ꯍꯥꯏꯗꯨꯅ ꯃꯃꯥꯗ ꯅꯣꯛꯁꯤꯜꯂꯝꯂꯒ ꯏꯃꯨꯡꯗ ꯆꯪꯈ꯭ꯔꯦ ꯑꯌꯤꯡꯕꯤꯁꯨ ꯃꯆꯥꯅ ꯆꯪꯈꯤꯕꯗꯨꯗꯒꯤ ꯃꯇꯨꯡ ꯏꯟꯅꯔꯛꯂꯤ ꯋꯥ ꯉꯥꯡꯗꯅ ꯅꯣꯛꯁꯤꯟꯅꯕꯅ ꯀꯥꯟꯅꯔꯣꯏꯀꯣ ꯅꯪ ngasi di ima thawak yami ingkhol si ising sairamu Yaiparel mamana hairi bada khombagi mohut wadu thaidok tuna hairi ima sak charasi sak yam lami bana sasi aing bisu masada pairak yemak tuna sak tu thirak mama masado sak to amuk sau amuk nokmina tawduna saminai Yaiparel sak sabada loyaduna makut hamdok laba matung taithok tuna sakhum dagi thokhiram Aying bisu saram bagi kon singado pengdok samthok tawraba matungda ingkholdagi mana masingdo yolunaba polang da haptuna thokhiram Yaiparel phamungdo de hiptuna wakhal ja ni khaliba henthoi aiga koinarabadi managa aingonda nungsi kaina hairaktuini ko adudagi di aina amu nangsu aini am nungsi kaina amu haidoineba as aibo mongonda nungsi hekta hairo siani hojik salaga sala dabagi mongda hiplambadagi phuk hawgali amuksu isuk lamai thong loinana masil da soli aina salurega madi usu urak loi horel midang wairam oina ngairageda masil da asumna haijara basu wakhal madi itau tawri hore ni nungsi hai aduga mana ya birak labadi ko ai taloi ngasi hekta oirga loi Matam su asum thengsi lakpana numidang oiram gi matam oiram Yaiparel mamana ingkhol ising sairam haibadi thok sarudi madugi mohut magi nongmugi matam kaiba yadi matagum magi marup sana jaba thomo hoidala thoma su sak mane Yaiparel hek sanglakpaga taha Yaiparel gi manak ta sangai ngasidi thenglaga lai sina kamai tawrino nangi mondrang sanringai da khangawdriro nangdi lakpa kai ai laktre hairadi ai su nang laktabudu de lakhe toroman nang lakpaga mapa sana bagi khangaba mondrang da laisu bo Yaiparel na la oyare nang hauraro unabaga asi haiduna makhoi ani su khulgi pukri lairiba adom dala makhoi ani na lakpado nupi ahom mado sana bundo ising su uraga kakhalakpaga mapa sak chanara Yaiparel di nupi ahom dogi mayai thangbada leplibi Senglau yen henbi nuja mangonda yengduna nokfet ka tawkre henthoi Yaiparel gi mit yengduda hainadraduna hairi laima lin laoselasi hen laima na tapna hoi se ahumdo nipa ani dudagi thaidok laga mang thana chakhat pa hoi Yaiparel di adumak mondrang amada nokmi tawduna lai thomba Yaiparel gi masa paiduna nomli Nipa nang busat kibana hanba tari me thomana masa pai nomlak padudadi gyan taraktuna hairi ha kai chakre masi haiduna koilai laiduna yeng mangde sakre yam thuna lao masi haiduna Yaiparel gi khudang paiduna tanarakli nipi ahomduda Yaiparel noki henthoi ngai kho kainom haige henthoi ta sinadi adumak satham thokpa sali Yaiparel su kawba lepti hen laima masiada sirol taw ise da Yaiparel se isibu kaw thuna tanara ise kai haining bado haibado hangse hen thoi sauna tanagi tanasasano ai masigi ni pase yamna hainade hen thoi khonggang dugi paisa pai bada maming setliba nonglen amasung thawagi masanupi ahol aduga hen laima na atombi hen thoi masak matawda mayamdagi hena thoidok hendok na phajabana kholdugi miyoi pumnamak mabu khangnaram hen laima masak mataw yamna phajabana trabasu magi top magul lamadi yawrami Yaiparel yam thuna nipi ahumdugi mamangda lepsil hen thoi Yaiparel da mamito phaini yengduna Yaiparel aikhoigi lambi thado Yaiparel nokfet ka tawrega ngasai heglakhiba laina somdo nupi aduda pirai se ai nangbu nungsiye henthoi
ꯅꯪꯅ ꯑꯩꯕꯨ ꯅꯨꯡꯁꯤꯔꯕꯗꯤ ꯅꯥꯁꯣꯝꯁꯤ ꯂꯧꯁꯤꯜꯂꯣ ꯍꯦꯟꯊꯣꯏ ꯁꯥꯎꯅ ꯌꯥꯏꯐꯔꯦꯜꯗ ꯌꯦꯟ ꯄꯤꯔꯛꯂꯤꯕ ꯅꯥꯁꯣꯝꯗꯨ ꯂꯧꯗꯨꯅ ꯂꯩꯃꯥꯏꯗꯨꯗ ꯊꯥꯗ ꯃꯈꯣꯡꯗ ꯆꯕꯦꯠ ꯆꯕꯦꯠ ꯅꯦꯠꯁꯤꯜꯂꯝꯃꯤ ꯁꯤ ꯌꯦꯡꯉꯨ ꯅꯪꯒꯨꯝꯕ ꯁꯨꯅꯤꯡꯗꯕ ꯑꯃꯅ ꯑꯩꯉꯣꯟꯗ ꯅꯨꯡꯁꯤ ꯍꯥꯏꯔꯒ ꯑꯩꯅ ꯍꯦꯛꯇ ꯌꯥꯒꯅꯤ ꯈꯟꯕ꯭ꯔꯣ ꯉꯁꯤꯗꯒꯤ ꯑꯩꯒꯤ ꯂꯝꯕꯤꯗꯁꯨ ꯌꯦꯜꯂꯛꯀꯅꯨ ꯑꯩ ꯅꯪ ꯌꯥꯝꯅ ꯍꯩꯅꯗꯦ ꯂꯥꯛꯑꯣ ꯆꯠꯂꯁꯤ ꯃꯁꯤꯒꯨꯝꯕ ꯃꯤꯒ ꯑꯣꯟꯁꯤꯟꯅꯕ ꯂꯦꯝꯗꯦ ꯑꯁꯤ ꯍꯥꯏꯗꯨꯅ ꯃꯈꯣꯏꯗꯨ ꯆꯠꯈꯤꯔꯝꯃꯤ ꯌꯥꯏꯐꯔꯦꯜ ꯃꯄꯤ ꯏꯔꯥꯁꯦꯟ ꯂꯩꯃꯥꯏ ꯊꯛꯇ ꯃꯈꯣꯡꯅ ꯅꯦꯠꯈꯥꯏꯈꯤꯕꯒꯤ ꯂꯩꯅꯥꯁꯤꯡꯅ ꯇꯣꯈꯥꯏ ꯇꯣꯈꯥꯏ ꯇꯥꯅ ꯀꯦꯜꯂꯤꯕ ꯅꯥꯁꯣꯝꯗꯨꯗ ꯃꯃꯤꯠ ꯀꯨꯞꯇꯅ ꯌꯦꯡꯂꯤ ꯊꯣꯃꯁꯨ ꯌꯥꯏꯐꯔꯦꯜꯒꯤ ꯃꯇꯧꯗꯨ ꯈꯪꯕꯅ ꯌꯥꯏꯐꯔꯦꯜ ꯅꯥꯛꯇ ꯆꯪꯁꯤꯟꯅ ꯍꯥꯏꯔꯛꯏ ꯂꯥꯛꯑꯣ ꯌꯥꯏ ꯌꯨꯝ ꯍꯜꯂꯁꯤ ꯃꯁꯤ ꯍꯥꯏꯗꯨꯅ ꯌꯥꯏꯐꯔꯦꯜꯕꯨ ꯃꯈꯨꯠ ꯄꯥꯏꯁꯤꯡꯗꯨꯅ ꯃꯌꯨꯝ ꯃꯌꯨꯝꯗ ꯍꯜꯂꯛꯂꯝꯃꯤ ꯌꯥꯏꯐꯔꯦꯜ ꯉꯁꯤꯗꯤ ꯃꯥꯒꯤ ꯅꯤꯡꯖꯕ ꯑꯁꯥ ꯄꯨꯝꯅꯃꯛ ꯀꯥꯏꯕ ꯍꯥꯏꯕꯗꯨ ꯑꯣꯏꯔꯦ ꯃꯍꯥꯛꯅ ꯐꯅ ꯊꯕꯛ ꯏꯪꯈꯥꯡ ꯁꯨꯅꯤꯡꯗꯅ ꯑꯇꯟꯕ ꯃꯤꯁꯛ ꯑꯃ ꯑꯣꯏꯔꯕꯁꯨ ꯃꯍꯥꯛ ꯍꯦꯟꯊꯣꯏꯕꯨꯗꯤ ꯄꯤꯛꯂꯤꯉꯩꯗꯒꯤ ꯍꯧꯅ ꯅꯨꯡꯁꯤꯗꯨꯅ ꯂꯥꯛꯈꯤꯕꯅꯤ ꯃꯈꯣꯏ ꯑꯅꯤꯒꯤ ꯇꯨꯡꯒꯤ ꯑꯁꯥ ꯀꯌꯥ ꯁꯥꯒꯠ ꯃꯣꯟꯗ꯭ꯔꯪꯗ ꯂꯥꯏꯆꯨꯗꯨꯅ ꯂꯩꯈꯤꯕꯅꯤ ꯁꯣꯝꯗꯅ ꯍꯦꯟꯊꯣꯏ ꯌꯥꯝꯅ ꯁꯥꯎꯅ ꯃꯌꯨꯝꯗ ꯆꯪꯉꯛꯏ ꯃꯆꯥꯅꯨꯄꯤꯒꯤ ꯑꯁꯥꯎꯕ ꯃꯥꯏꯊꯣꯡꯗꯨ ꯎꯕꯗ ꯊꯕꯥ ꯃꯆꯥꯗ ꯌꯦꯡ ꯑꯁꯨꯝꯅ ꯍꯥꯏꯔꯛꯏ ꯀꯩꯗꯧꯔꯒꯦ ꯏꯕꯦꯝꯃ ꯍꯦꯟꯊꯣꯏ ꯁꯥꯎꯅ ꯃꯃꯥꯗ ꯄꯥꯎ ꯇꯝꯂꯛꯏ ꯏꯃꯥ ꯑꯋꯥꯡ ꯊꯪꯕꯒꯤ ꯌꯥꯏꯐꯔꯦꯜꯗꯨꯅ ꯑꯩꯅ ꯆꯠꯄ ꯈꯨꯗꯤꯡ ꯃꯥꯅ ꯑꯩꯉꯣꯟꯗ ꯑꯗꯨꯃꯛ ꯌꯦꯠ ꯂꯩꯔꯦ ꯉꯁꯤꯁꯨ ꯑꯩꯉꯣꯟꯗ ꯅꯨꯡꯁꯤ ꯍꯥꯏꯗꯅ ꯐꯣꯡꯗꯣꯛꯂꯛꯏ ꯑꯩꯅ ꯁꯥꯎꯅꯤꯡꯗꯅ ꯊꯤꯅ ꯆꯩꯔꯝꯕꯅꯤ ꯊꯕꯥꯁꯨ ꯃꯆꯥꯅ ꯂꯤꯔꯤꯕ ꯄꯥꯎꯗꯨ ꯇꯥꯕ ꯂꯣꯏꯕꯒ ꯍꯥꯏꯔꯛꯏ ꯏꯕꯦꯝꯃ ꯅꯪꯕꯨ ꯋꯥ ꯉꯥꯡꯕꯗ ꯏꯟꯊꯤꯅ ꯉꯥꯡꯉꯨ ꯍꯥꯏꯕꯁꯦ ꯁꯨꯡꯌꯥ ꯌꯥꯗꯦꯅꯦ ꯍꯦꯟꯊꯣꯏꯅ ꯑꯩꯅ ꯉꯥꯡꯈꯤꯕꯗꯣ ꯃꯥꯒꯤꯗꯤ ꯃꯇꯤꯛ ꯆꯥꯔꯕꯅꯤ ꯃꯣꯟꯗ꯭ꯔꯪꯗ ꯍꯦꯛ ꯂꯥꯏꯆꯨꯔꯗꯅ ꯑꯩ ꯌꯥꯝꯅ ꯍꯩꯅꯗꯦꯀꯣ ꯏꯃꯥ ꯑꯁꯤ ꯍꯥꯏꯗꯨꯅ ꯏꯃꯨꯡꯗ ꯒꯝ ꯒꯝ ꯆꯪꯈ꯭ꯔꯦ ꯊꯕꯥ ꯃꯊꯥ ꯁꯥꯅ ꯃꯆꯥꯅꯨꯄꯤ ꯑꯇꯣꯟꯕꯤꯗ ꯑꯣꯟꯁꯤꯜꯂꯛꯏ ꯏꯃꯥꯒꯤ ꯂꯩꯃꯥ ꯅꯆꯦꯁꯦ ꯑꯣꯟꯊꯣꯛꯅ ꯋꯥꯈ꯭ꯔꯦ ꯉꯥꯡꯅꯕ ꯍꯦꯟꯂꯩꯃ ꯇꯞꯂꯞ ꯏꯃꯥ ꯑꯩꯅꯁꯨ ꯍꯥꯏꯕꯅꯤ ꯑꯩꯈꯣꯏ ꯆꯦꯗ ꯇꯞꯅ ꯏꯪꯅ ꯉꯥꯡꯅꯧ ꯍꯥꯏꯗꯅ ꯊꯕꯥꯅ ꯑꯗꯨꯅꯤ ꯂꯩꯃ ꯌꯥꯏꯐꯔꯦꯜ ꯍꯥꯏꯔꯤꯕ ꯃꯤꯁꯛꯇꯣ ꯈꯔ ꯁꯨꯅꯤꯡꯗꯦ ꯍꯥꯏꯔꯕꯁꯨ ꯌꯥꯝꯅ ꯒ꯭ꯌꯥꯟ ꯇꯥꯗꯕ ꯅꯨꯄꯥꯗꯤ ꯅꯠꯇꯦ ꯁꯣ ꯅꯪꯁꯨ ꯏꯃꯨꯡꯗ ꯆꯪꯖꯔꯣ ꯅꯆꯦꯗꯣ ꯈꯔ ꯐꯖꯅ ꯊꯦꯝꯃꯨ ꯍꯦꯟꯂꯩꯃꯅ ꯍꯣꯏ ꯏꯃꯥ ꯍꯦꯟꯂꯩꯃꯁꯨ ꯏꯃꯨꯡꯗ ꯆꯪꯉꯛꯏ ꯍꯦꯟꯊꯣꯏꯗꯤ ꯐꯃꯨꯡꯗꯨꯗ ꯐꯝꯗꯨꯅ ꯃꯁꯦꯜꯗ ꯃꯣꯔꯣꯝ ꯁꯣꯟꯗꯨꯅ ꯂꯩꯔꯤ ꯃꯁꯛ ꯁꯛꯇꯥꯗꯨꯅ ꯃꯣꯟꯗ꯭ꯔꯪꯗꯤ ꯍꯦꯛ ꯂꯥꯏꯆꯨꯔꯗꯅ ꯅꯣꯛꯄꯨ ꯅꯣꯛꯅꯤꯡꯉꯤ ꯃꯥꯒꯤ ꯃꯣꯟꯗ꯭ꯔꯪ ꯃꯌꯥꯝꯗꯣ ꯍꯧꯖꯤꯛꯇꯤ ꯀꯥꯏꯔꯝꯃꯅꯤꯗꯅ ꯍꯦꯟꯂꯩꯃ ꯃꯁꯤꯒꯤ ꯃꯇꯧꯗꯨꯗ ꯌꯥꯏꯐꯔꯦꯜꯒꯤ ꯈꯟꯕꯗ ꯅꯨꯡꯉꯥꯏꯖꯗꯦ ꯍꯦꯟꯂꯩꯃ ꯇꯞꯅ ꯃꯁꯤꯒꯤ ꯅꯥꯀꯜꯗ ꯐꯝꯊꯗꯨꯅ ꯍꯥꯏꯔꯛꯏ ꯏꯆꯦ ꯀꯩ ꯍꯥꯏꯒꯦ ꯗꯥ ꯌꯥꯏꯐꯔꯦꯜꯗꯣ ꯏꯆꯦꯕꯨ ꯌꯥꯝꯅ ꯅꯨꯡꯁꯤꯕ ꯃꯥꯜꯂꯤ ꯍꯦꯟꯊꯣꯏ ꯕꯤꯠ ꯂꯩꯇꯅ ꯂꯩꯃꯥ ꯃꯥꯒꯤ ꯋꯥꯒ ꯄꯜꯂꯛꯀꯅꯨ ꯃꯥꯅ ꯑꯩꯕꯨ ꯐꯅ ꯅꯨꯡꯁꯤꯔꯕꯁꯨ ꯑꯩ ꯃꯥꯒꯤ ꯃꯑꯣꯡ ꯃꯇꯧꯗꯣ ꯌꯥꯝꯅ ꯍꯩꯅꯗꯦ ꯊꯕꯛ ꯐꯪꯉꯤ ꯁꯨꯅꯤꯡꯗꯦ ꯑꯁ ꯇꯜꯂꯤꯗ ꯃꯥꯒꯤ ꯋꯥꯔꯤꯒ ꯁꯥꯒꯨꯝꯁꯤ ꯍꯦꯟꯂꯩꯃꯁꯨ ꯃꯁꯤꯒꯤ ꯃꯇꯧꯗꯨꯗ ꯃꯈꯥ ꯇꯥꯅ ꯋꯥ ꯍꯥꯏꯔꯨꯕ ꯉꯝꯗ꯭ꯔꯦ ꯃꯥꯁꯨ ꯇꯨꯃꯤꯟꯅ ꯑꯃꯨꯛ ꯃꯁꯤꯒꯤ ꯀꯥꯗꯒꯤ ꯊꯣꯛꯂꯛꯏ ꯋꯥꯈꯜꯗꯁꯨ ꯌꯥꯏꯐꯔꯦꯜꯒꯤ ꯋꯥꯈꯜꯗꯕꯨ ꯈꯜꯂꯛꯏ ꯃꯁꯤꯅ ꯉꯁꯥꯏ ꯌꯥꯏꯐꯔꯦꯜꯗ ꯉꯥꯡꯈꯤꯕꯗꯣ ꯌꯥꯏꯐꯔꯦꯜ ꯃꯌꯨꯝꯗ ꯀꯞꯂꯝꯒꯗ꯭ꯔꯥ ꯀꯩꯗꯧꯔꯝꯒꯅꯤ ꯍꯥꯏꯗꯅ ꯈꯜꯂꯛꯏ ꯃꯄꯨꯛꯅꯤꯡꯗꯁꯨ ꯑꯁꯨꯝꯅ ꯈꯟꯖꯩ ꯏꯆꯦ ꯅꯪꯅ ꯈꯪꯕꯤꯗ꯭ꯔꯤ ꯗꯥ ꯌꯥꯏꯐꯔꯦꯜꯅ ꯏꯆꯦꯕꯨ ꯀꯌꯥꯃꯨꯛ ꯅꯨꯡꯁꯤ ꯍꯥꯏꯕꯁꯤ ꯃꯇꯝꯁꯨ ꯑꯁꯨꯝ ꯊꯦꯡꯖꯤꯜꯂꯛꯄꯅ ꯆꯥꯛ ꯆꯥꯅꯕ ꯃꯇꯝ ꯑꯣꯏꯔꯝ ꯌꯥꯏꯐꯔꯦꯜ ꯃꯥꯏꯊꯣꯡꯗꯨ ꯏꯃꯛ ꯃꯛꯁꯤꯟ ꯃꯃꯥꯅ ꯆꯥꯛ ꯊꯤꯔꯤꯕꯗꯨ ꯉꯥꯏꯔꯤ ꯃꯆꯥꯒꯤ ꯃꯇꯧꯗꯨꯗ ꯀꯩꯗꯧꯔꯒꯦ ꯈꯟꯗꯅ ꯍꯪꯉꯛꯏ ꯏꯕꯨꯡꯉꯣ ꯀꯩꯗꯧꯔꯒꯦ ꯅꯪꯕꯣ ꯅꯁꯥꯒ ꯅꯨꯡꯉꯥꯏꯇ꯭ꯔꯕ꯭ꯔꯣ ꯌꯥꯏꯐꯔꯦꯜ ꯇꯞꯂꯞꯅ ꯀꯩꯁꯨ ꯇꯧꯗꯦꯗ ꯏꯃꯥ ꯑꯌꯤꯡꯕꯤꯁꯨ ꯃꯈꯥ ꯇꯥꯔꯨꯗ꯭ꯔꯤ ꯃꯆꯥꯒꯤ ꯆꯥꯛ ꯁꯔꯨꯛꯇꯨ ꯊꯤꯗꯣꯛꯇꯨꯅ ꯃꯥꯒꯤ ꯃꯅꯥꯛꯇ ꯊꯝꯃꯛꯏ ꯌꯥꯏꯐꯔꯦꯜꯅ ꯏꯃꯥ ꯅꯪꯁꯨ ꯆꯥꯔꯁꯤꯗꯅ ꯑꯌꯤꯡꯕꯤꯅ ꯍꯣꯏ ꯏꯃꯥꯁꯨ ꯆꯥꯔꯗꯕꯅꯤ ꯌꯥꯏꯐꯔꯦꯜꯁꯨ ꯃꯈꯨꯠ ꯃꯁꯥ ꯍꯥꯝꯗꯣꯛꯇꯨꯅ ꯇꯞꯂꯤ ꯆꯥꯔꯤ ꯆꯥꯛꯇꯨ ꯌꯥꯏꯐꯔꯦꯜ ꯆꯥꯛ ꯆꯥꯕꯗ ꯂꯣꯏꯔꯗꯨꯅ ꯃꯈꯨꯠꯇꯨ ꯇꯩꯊꯣꯛ ꯃꯥꯒꯤ ꯀꯥꯗ ꯆꯪꯉꯛꯏ ꯃꯥꯅ ꯁꯥꯒꯠꯆꯔꯨꯕ ꯑꯁꯥ ꯄꯨꯝꯅꯃꯛ ꯀꯥꯏꯔꯛꯄꯗꯨꯗ ꯋꯥꯈꯟꯗꯣ ꯄꯣꯊꯥꯐꯝ ꯈꯪꯂꯛꯇ꯭ꯔꯤ ꯑꯃꯨꯛꯁꯨ ꯃꯤꯄꯥꯏꯕ ꯐꯥꯎꯔꯛꯏ ꯋꯥꯈꯜꯗꯣ ꯏꯅꯨꯡ ꯅꯨꯡꯉꯥꯏꯇꯅ ꯇꯨꯝꯖꯔꯝꯃꯤ ꯃꯊꯪꯒꯤ ꯅꯨꯃꯤꯠꯅꯤ
ꯑꯌꯤꯡꯕꯤ ꯍꯥꯟꯅꯒꯤ ꯃꯇꯧꯒꯨꯝ ꯊꯕꯛ ꯄꯨꯝꯅꯃꯛ ꯇꯧꯔꯤ. ꯄꯨꯡ 6 ꯇꯥꯔꯛꯂꯝꯃꯤ. ꯌꯥꯏꯐꯔꯦꯜ ꯃꯁꯥꯗꯣ ꯏꯇꯟ ꯇꯟꯅ ꯍꯧꯒꯠꯂꯛꯏ. ꯑꯌꯤꯡꯕꯤ ꯃꯆꯥꯅꯨꯄꯥ ꯎꯕꯗ ꯌꯥꯝꯅ ꯉꯛꯅ ꯂꯩ. ꯌꯥꯏꯐꯔꯦꯜ ꯃꯃꯥꯒꯤ ꯃꯇꯧꯗꯨꯗ ꯍꯥꯏꯔꯛꯏ. ꯏꯃꯥ, ꯀꯩꯗꯧꯔꯒꯦ? ꯅꯆꯥꯕꯨ ꯑꯃꯨꯛꯇ ꯎꯗ꯭ꯔꯤꯕꯒꯤ ꯃꯑꯣꯡꯗ ꯌꯦꯡꯉꯤꯗꯨꯕꯣ? ꯑꯌꯤꯡꯕꯤ ꯃꯃꯤꯠꯀ ꯍꯥꯏꯐꯦꯠ ꯈꯞꯂꯗꯨꯅ, ꯏꯁꯥꯁꯦ ꯉꯁꯤꯗꯤ ꯌꯥꯍꯧꯒ ꯉꯜꯂꯛꯄꯁꯤꯗ 이마디 ngakluredana. ꯑꯩꯈꯣꯏ ꯏꯃꯥꯁꯤꯃ ꯃꯃꯥ ꯃꯆꯥꯗꯣ ꯉꯁꯤꯗꯤ ꯐꯥꯒꯤ ꯖꯨꯒꯥꯏ ꯇꯧꯗꯨꯅ ꯋꯥꯔꯤ ꯁꯥꯟꯅꯔꯝꯃꯤ. ꯁꯣꯝꯗꯅ ꯍꯦꯟꯊꯣꯏ ꯃꯃꯥ ꯃꯄꯥꯗ ꯃꯥꯒꯤ ꯄꯨꯛꯅꯤꯡꯒꯤ ꯑꯣꯏꯕ ꯋꯥ ꯍꯥꯏꯔꯤ. ꯏꯃꯥ, ꯄꯥꯕ, ꯅꯆꯥ ꯑꯩꯒ ꯈꯪꯅꯖꯕ ꯄꯥꯔꯤꯗꯣ ꯃꯈꯣꯏꯒꯤ ꯏꯃꯨꯡ ꯃꯅꯨꯡ ꯊꯥꯔꯛꯂꯒ ꯃꯉꯣꯟ ꯀꯥꯔꯛꯀꯦ ꯍꯥꯏꯕ ꯀꯨꯏꯔꯦ. ꯏꯃꯥ ꯄꯥꯕꯒꯤ ꯑꯄꯥꯝꯕꯗꯣ ꯅꯆꯥꯗ ꯍꯥꯏꯕꯤꯌꯨ. ꯅꯣꯡꯂꯦꯟ ꯃꯨꯟꯅ ꯈꯜꯂꯒ, ꯏꯁꯥꯅ ꯑꯄꯥꯝꯕꯗꯣ ꯄꯥꯕꯒꯤꯗꯤ ꯌꯥꯔꯦ. ꯊꯕꯥ, ꯅꯪꯗꯤ ꯀꯔꯤ ꯈꯜꯂꯤ? ꯊꯕꯥꯗ ꯑꯣꯟꯁꯤꯟꯗꯨꯅ ꯍꯪꯂꯛꯄꯅꯤ. ꯊꯕꯥ ꯇꯞꯂꯞꯅ, ꯑꯩꯒꯤꯗꯤ ꯅꯈꯣꯏꯅ ꯑꯄꯥꯝꯕꯗꯨꯃꯛ ꯌꯥꯔꯦꯗ. ꯍꯦꯟꯊꯣꯏꯅ, ꯑꯗꯨꯗꯤ ꯏꯃꯥ ꯄꯥꯕ ꯅꯆꯥ ꯃꯉꯣꯟꯗ ꯍꯥꯏꯈ꯭ꯔꯒꯦ ꯌꯥꯔꯦ ꯍꯥꯏꯗꯅ. ꯅꯣꯡꯂꯦꯟꯒ ꯊꯕꯥꯒ ꯆꯞ ꯃꯥꯟꯅꯅ ꯍꯣꯏ ꯍꯣꯏ ꯍꯦꯟꯂꯩꯃꯗꯤ ꯃꯈꯣꯏꯒꯤ ꯋꯥꯔꯤꯗ ꯌꯥꯎꯁꯤꯜꯂꯛꯇ ꯇꯨꯃꯤꯟꯅ ꯑꯗꯨꯃꯛ ꯇꯥꯔꯝꯃꯤ. ꯄꯨꯡꯁꯨ ꯑꯁꯨꯝ ꯊꯦꯡꯖꯤꯜꯂꯛꯄꯅ ꯌꯥꯏꯐꯔꯦꯜ ꯊꯣꯝꯕꯒ ꯂꯣꯏꯅꯗꯨꯅ ꯄꯨꯈ꯭ꯔꯤ ꯃꯄꯥꯜꯗꯨꯗ ꯐꯝꯗꯨꯅ ꯂꯩꯔꯝꯃꯤ. ꯉꯁꯤꯗꯤ ꯍꯦꯟꯂꯩꯃꯒ ꯍꯦꯟꯊꯣꯏꯒ ꯈꯛꯇ ꯏꯁꯤꯡ ꯁꯣꯛꯄ ꯂꯥꯛꯂꯤ, ꯍꯥꯟꯅꯒꯤ ꯃꯇꯧꯒꯨꯝ. ꯍꯦꯟꯊꯣꯏ ꯌꯥꯏꯐꯔꯦꯜ ꯎꯕꯗ ꯃꯁꯤꯜꯗꯨ ꯁꯨꯛꯇꯣꯛꯏ. ꯌꯥꯏꯐꯔꯦꯜ ꯍꯥꯊꯨ ꯍꯥꯊꯨ ꯅꯨꯄꯤ ꯑꯅꯤꯗꯨꯒꯤ ꯃꯅꯥꯛꯇ ꯆꯪꯁꯤꯜꯂꯛꯇꯨꯅ ꯍꯦꯟꯊꯣꯏꯗ ꯍꯥꯏꯔꯛꯏ. ꯍꯦꯟꯊꯣꯏ, ꯑꯩ ꯅꯪꯕꯨ ꯅꯨꯡꯁꯤ. ꯍꯦꯟꯊꯣꯏꯁꯨ ꯇꯞꯂꯞꯅ, ꯌꯥꯏꯐꯔꯦꯜ, ꯅꯪ ꯑꯩꯒꯤ ꯋꯥꯈꯜ ꯊꯥꯗꯣꯛꯑꯣ. ꯑꯩ ꯂꯨꯍꯣꯡꯅꯕꯒꯤ ꯃꯪꯒꯣꯜ ꯀꯥꯔꯛꯄꯒꯤ ꯍꯥꯏꯅꯗꯨꯅ ꯂꯩꯔꯤ. ꯅꯪꯅ ꯑꯩꯉꯣꯟꯗ ꯁꯨꯝ ꯀꯥꯔꯟ ꯇꯥꯔꯛꯂꯕꯗꯤ ꯃꯤꯅ ꯑꯩꯕꯨ ꯐꯖꯅ ꯉꯥꯡꯅꯈꯤꯔꯣꯏ. ꯌꯥꯏꯐꯔꯦꯜ ꯅꯨꯡꯉꯥꯏꯇ ꯍꯦꯟꯊꯣꯏꯗ ꯌꯦꯡꯉꯛꯏ. ꯋꯥꯁꯨ ꯉꯥꯡꯈꯤꯗ꯭ꯔꯤ. ꯍꯦꯟꯂꯩꯃ ꯌꯥꯏꯐꯔꯦꯜꯒꯤ ꯃꯇꯧꯗꯨꯗ ꯅꯨꯡꯉꯥꯏꯖꯔꯤ. ꯍꯟꯗꯛꯇꯤ ꯌꯥꯏꯐꯔꯦꯜꯁꯨ ꯇꯞꯂꯞꯅ, ꯍꯣꯏ ꯐꯔꯦ, ꯑꯩ ꯅꯉꯣꯟꯗ ꯑꯃꯨꯛ ꯍꯟꯅ ꯌꯦꯠꯂꯔꯣꯏ. ꯑꯗꯨꯕꯨ ꯑꯩ ꯅꯪꯕꯨꯗꯤ ꯊꯃꯣꯏ ꯁꯦꯡꯅ ꯅꯨꯡꯁꯤ ꯍꯥꯏꯕꯁꯤꯃꯇꯪꯗꯤ ꯈꯪꯕꯤꯌꯨꯀꯣ. ꯑꯁꯤ ꯍꯥꯏꯗꯨꯅ ꯆꯠꯈ꯭ꯔꯤ, ꯊꯣꯝꯕꯒ ꯂꯣꯏꯅꯗꯨꯅ. ꯍꯦꯟꯂꯩꯃ ꯌꯥꯏꯐꯔꯦꯜꯒ ꯊꯣꯝꯕꯒ ꯍꯦꯛ ꯆꯠꯈꯤꯕꯒ ꯃꯆꯦꯗ ꯑꯣꯟꯁꯤꯟꯗꯨꯅ ꯍꯥꯏꯔꯛꯏ. ꯏꯆꯦ, ꯗꯥ ꯌꯥꯏꯐꯔꯦꯜꯒꯤ ꯃꯇꯧꯗꯣ ꯅꯨꯡꯉꯥꯏꯇꯦ. ꯍꯦꯟꯊꯣꯏ ꯀꯩꯝꯇ ꯊꯧꯁꯥꯗꯅ, ꯁꯨꯅꯤꯡꯗꯕ ꯃꯣꯟꯗ꯭ꯔꯪꯗ ꯇꯥꯎꯗꯨꯅ ꯂꯩꯕ ꯅꯨꯄꯥꯗꯨꯕꯨ ꯀꯅꯥ ꯅꯨꯄꯤꯅ ꯄꯥꯝꯗꯣꯏꯅꯣ? ꯑꯩꯗ ꯅꯠꯇꯦ, ꯀꯅꯥꯅꯁꯨ ꯃꯥꯕꯨ ꯄꯥꯝꯕꯤꯔꯣꯏ. ꯍꯦꯟꯂꯩꯃ ꯃꯁꯤꯒꯤ ꯋꯥꯗꯣ ꯈꯨꯝꯂꯕꯁꯨ ꯉꯝꯗ ꯅꯨꯡꯉꯥꯏꯇ ꯃꯄꯨꯛꯅꯤꯡꯗ ꯈꯟꯖꯔꯝꯃꯤ. ꯏꯆꯦ, ꯅꯪꯁꯤ ꯀꯌꯥꯗ ꯄꯪꯈ꯭ꯔꯕ? ꯗꯥ ꯌꯥꯏꯐꯔꯦꯜ ꯉꯁꯤ ꯃꯣꯟꯗ꯭ꯔꯪꯅ ꯉꯥꯎꯕ ꯃꯤ ꯑꯣꯏꯔꯤꯕꯁꯤ ꯏꯆꯦ ꯅꯪꯒꯤꯗꯃꯛꯅꯤ. ꯑꯗꯨꯒ ꯏꯆꯦ ꯅꯍꯥꯛꯅ ꯗꯥ ꯌꯥꯏꯐꯔꯦꯜꯕꯨ ꯈꯔꯇ ꯑꯣꯏꯔꯕꯁꯨ ꯅꯨꯡꯁꯤꯕꯤꯕ ꯑꯣꯏꯔꯕꯗꯤ ꯗꯥ ꯌꯥꯏꯐꯔꯦꯜꯁꯨ ꯏꯆꯦꯅ ꯄꯥꯝꯗꯕ ꯄꯨꯝꯅꯃꯛ ꯁꯦꯝꯗꯣꯛꯂꯛꯀꯅꯤ. ꯗꯥ ꯌꯥꯏꯐꯔꯦꯜꯅ ꯏꯆꯦꯕꯨ ꯊꯃꯣꯏ ꯁꯦꯡꯅ ꯅꯨꯡꯁꯤꯕ ꯑꯣꯏꯔꯕꯗꯤ. ꯍꯦꯟꯊꯣꯏ ꯃꯅꯥꯎꯅꯨꯄꯤꯅ ꯇꯨꯃꯤꯟꯅ ꯃꯪꯗꯨꯅ ꯂꯩꯈꯤꯕꯗꯨꯗ ꯍꯥꯏꯔꯛꯏ, ꯃꯁꯥ ꯅꯣꯝꯗꯨꯅ. ꯅꯪꯁꯨ ꯃꯣꯟꯗ꯭ꯔꯪꯗ ꯉꯥꯎꯕ ꯍꯧꯔꯛꯂꯕꯣ? ꯂꯥꯛꯑꯣ, ꯊꯦꯡꯈ꯭ꯔꯅꯤ. ꯃꯆꯤꯜ ꯃꯅꯥꯎ ꯑꯅꯤꯗꯣ ꯏꯁꯤꯡ ꯁꯣꯛꯂꯨꯔꯒ ꯌꯨꯝꯗ ꯍꯜꯂꯛꯂꯝꯃꯤ. ꯌꯥꯏꯐꯔꯦꯜꯁꯨ ꯍꯦꯟꯊꯣꯏꯗ ꯑꯃꯨꯛ ꯍꯟꯅ ꯌꯦꯠꯂꯔꯣꯏ ꯍꯥꯏꯗꯨꯅ ꯈꯜꯂꯝꯃꯤ. ꯃꯇꯝꯁꯨ ꯑꯁꯨꯝ ꯍꯧꯖꯤꯟꯈꯤꯕꯅ ꯍꯦꯟꯊꯣꯏꯁꯨ ꯂꯨꯍꯣꯡꯕꯒꯤ ꯃꯇꯝ ꯂꯦꯞꯅꯔꯝꯃꯤ. ꯌꯥꯏꯐꯔꯦꯜꯁꯨ ꯍꯥꯟꯅꯗꯒꯤ ꯍꯦꯟꯅ ꯇꯟꯕ ꯁꯨꯅꯤꯡꯗꯕ ꯍꯦꯟꯒꯠꯂꯛꯂꯝꯃꯤ. ꯑꯌꯤꯡꯕꯤ ꯏꯁꯧ ꯂꯥꯡꯏ ꯊꯕꯛ ꯇꯧꯅ ꯇꯧꯅ. ꯑꯩꯒꯤ ꯏꯆꯥꯅꯤꯄꯥꯁꯤꯕꯨ ꯀꯔꯝ ꯉꯥꯡꯅꯗꯣꯏꯅꯣ ꯃꯁꯤꯕꯣ? ꯁꯤꯃ ꯇꯧ ꯈꯣꯠꯂꯣ ꯍꯥꯏꯕꯒꯁꯦ ꯍꯥꯟꯅꯗꯒꯤ ꯍꯦꯟꯅ ꯂꯩꯅꯥ ꯍꯦꯟꯖꯤꯟꯈ꯭ꯔꯦ. ꯃꯁꯤ ꯅꯨꯄꯤ ꯊꯤꯖꯤꯟꯗꯕ ꯌꯥꯔꯔꯣꯏ. ꯃꯃꯥꯒꯤ ꯏꯁꯧꯗꯣ ꯇꯥꯕ ꯉꯝꯂꯛꯇ꯭ꯔꯕ ꯃꯥꯜꯂꯤ. ꯌꯥꯏꯐꯔꯦꯜ ꯏꯃꯨꯡꯗꯒꯤ ꯊꯣꯛꯂꯛꯏ. ꯏꯃꯥ, ꯉꯥꯏꯍꯥꯛꯇꯪ ꯇꯨꯃꯤꯟꯅ ꯂꯩꯌꯨꯕ. ꯑꯌꯤꯡꯕꯤꯅ, ꯀꯔꯤꯒꯤ ꯇꯨꯃꯤꯟꯅ ꯂꯩꯕ? ꯅꯪ ꯑꯩꯅ ꯅꯍꯥꯟꯗꯒꯤ ꯅꯥꯄꯤꯁꯦ ꯑꯃꯨꯛꯇ ꯐꯟꯗꯣꯛꯑꯣ ꯍꯥꯏꯕꯗ ꯅꯪ ꯁꯨꯡꯌꯥ ꯌꯥꯗ꯭ꯔꯤꯕ ꯅꯠꯇ꯭ꯔꯣ? ꯅꯪ. ꯌꯥꯏꯐꯔꯦꯜ ꯃꯃꯥꯒꯤ ꯏꯁꯧꯗꯣ ꯇꯥꯅꯤꯡꯗ꯭ꯔꯗꯨꯅ ꯃꯀꯣꯛꯀꯗꯤ ꯍꯣꯠꯂꯒ ꯍꯥꯏꯔꯛꯏ. ꯏꯃꯥ, ꯐꯟꯗꯣꯛꯀꯦꯕ. ꯉꯥꯏꯍꯥꯛꯇꯪ ꯇꯨꯃꯤꯟꯅ ꯂꯩꯕꯤꯌꯣꯕ. ꯅꯆꯥꯁꯤ ꯉꯥꯏꯍꯥꯛꯇꯪ ꯄꯣꯊꯥꯒꯦ. ꯑꯌꯤꯡꯕꯤ ꯁꯥꯎꯅ, ꯄꯣꯊꯥꯗꯨꯅ ꯂꯩꯔꯕ ꯅꯪꯕꯨ ꯀꯔꯤ ꯑꯃꯨꯛ ꯄꯣꯊꯥꯒꯦ ꯍꯥꯏꯔꯤꯕꯅꯣ? ꯌꯥꯝꯅ ꯊꯨꯅ ꯐꯟꯗꯣꯛꯎꯀꯣ. ꯉꯁꯤꯗꯤ ꯏꯃꯥ ꯋꯥ ꯌꯥꯝꯅ ꯉꯥꯡꯍꯟꯒꯅꯨ. ꯍꯣꯏꯕ ꯏꯃꯥ. ꯌꯥꯏꯐꯔꯦꯜꯁꯨ ꯉꯁꯤꯗꯤ ꯇꯜꯂꯕꯁꯨ ꯇꯟꯅ ꯁꯨꯃꯥꯡꯗ ꯍꯧꯖꯤꯜꯂꯛꯂꯤꯕ ꯅꯥꯄꯤꯁꯤꯡ ꯑꯗꯨ ꯐꯥꯟꯗꯣꯛꯂꯝꯃꯤ. ꯊꯣꯝꯕ ꯉꯁꯤꯗꯤ ꯑꯌꯨꯛ ꯉꯟꯇꯥꯅ ꯌꯥꯏꯐꯔꯦꯜ ꯍꯣꯏꯗ ꯂꯥꯛꯄꯗ
ꯌꯥꯏꯐꯔꯦꯜ ꯅꯥꯄꯤ ꯐꯥꯜꯂꯒ ꯂꯩꯔꯝꯕꯗꯨꯗ ꯉꯛꯅ ꯊꯥꯖꯗꯅ ꯍꯪꯉꯛꯏ. ꯀꯩꯗꯧꯔꯤꯕ ꯅꯪꯗꯤ? ꯌꯥꯏꯐꯔꯦꯜ ꯃꯃꯥꯏꯗꯨ ꯅꯣꯟꯈꯠ ꯊꯣꯡꯕꯗ ꯌꯦꯡꯗꯨꯅ ꯊꯕꯛ ꯇꯧꯔꯤꯁꯤ ꯎꯗ꯭ꯔꯣ? ꯎꯏꯌꯦ ꯑꯩꯕꯨꯗꯤ. ꯑꯗꯨꯗ ꯅꯪꯅ ꯊꯕꯛ ꯇꯧꯔꯝꯕꯁꯤꯗ ꯈꯔ ꯉꯛꯄ. ꯌꯥꯔꯦ, ꯈꯔ ꯉꯛꯑꯗꯤ. ꯑꯗꯣ ꯅꯪ ꯂꯥꯛꯏꯁꯦ ꯃꯔꯝ ꯑꯃꯗꯤ ꯂꯩꯔꯝꯗꯧ ꯃꯥꯜꯂꯤ. ꯊꯣꯝꯕ ꯅꯣꯛꯐꯦꯠꯀ ꯇꯧꯔꯒ ꯅꯤꯡꯊꯧꯀꯥꯕ ꯅꯨꯃꯤꯠꯇꯅꯦ ꯍꯦꯟꯊꯣꯏꯒꯤ ꯂꯨꯍꯣꯡꯕꯅꯤ. ꯌꯥꯏꯐꯔꯦꯜ ꯀꯩꯁꯨ ꯃꯣꯡ ꯍꯥꯗꯅ. ꯅꯪꯅ ꯑꯩꯉꯣꯟꯗ ꯑꯗꯨ ꯍꯥꯏꯔꯒ ꯀꯩ ꯀꯥꯟꯅꯒꯦ? ꯊꯣꯝꯕꯅ ꯃꯥꯒꯤ ꯅꯠꯇꯦꯅꯦ ꯑꯩꯅ ꯍꯥꯏꯗꯣꯏꯁꯤ. ꯃꯥꯒꯤ ꯃꯅꯥꯎꯅꯨꯄꯤ ꯍꯦꯂꯩꯃꯗꯣ ꯉꯔꯥꯡ ꯊꯦꯡꯅꯩ. ꯃꯥꯅ ꯑꯩꯉꯣꯟꯗ ꯉꯁꯤꯁꯦ ꯑꯃꯨꯛꯇ ꯎꯅꯁꯤ ꯍꯥꯏꯔꯛꯄꯅꯤ. ꯑꯗꯨꯒꯤ ꯂꯥꯛꯄꯤꯕꯅꯤ ꯏꯕꯨꯡꯉꯣ. ꯌꯥꯏꯐꯔꯦꯜ ꯏꯇꯟ ꯇꯟꯅ. ꯑꯩ ꯇꯜꯂꯤꯗ.